ꯃꯛꯇꯗ ꯋꯥꯔꯤꯕꯨ ꯇꯥꯕꯤꯔꯤꯕ ꯈꯨꯗꯤꯡꯃꯛꯄꯨ ꯏꯈꯣꯛꯅꯅ ꯈꯨꯔꯨꯝꯖꯔꯤ. ꯉꯁꯤ ꯃꯌꯥꯝꯒꯤ ꯃꯐꯝꯗ ꯋꯥꯌꯦꯜꯂꯛꯇ ꯅꯨꯡꯁꯤꯕꯤꯗꯥꯏ ꯀꯧꯕ ꯋꯥꯔꯤ ꯑꯃ ꯄꯨꯗꯨꯅ ꯂꯥꯛꯆꯔꯤ. ꯋꯥꯔꯤ ꯑꯁꯤꯕꯨ ꯏꯕꯤꯔꯛꯄ ꯅꯤꯇꯤꯟ ꯑꯉꯣꯝꯁ. ꯍꯧꯖꯤꯛ ꯋꯥꯔꯤ ꯑꯁꯤ ꯃꯌꯥꯝ ꯄꯨꯟꯅ ꯇꯥꯃꯤꯟꯅꯔꯁꯤ. ꯏꯪꯊꯝꯊꯥ ꯆꯪꯂꯛꯄꯒꯤ ꯃꯇꯝꯅꯤ. ꯀꯣꯔꯧ ꯅꯨꯃꯤꯠꯅ ꯇꯞꯅ ꯇꯞꯅ ꯁꯥꯠꯀꯥꯏꯔꯛꯇꯨꯅ ꯃꯥꯂꯦꯝ ꯑꯃꯝꯕꯗꯒꯤ ꯇꯞꯅ ꯇꯞꯅ ꯉꯥꯟꯊꯣꯔꯛꯏ. ꯂꯤꯔꯤ ꯂꯤꯔꯤ ꯁꯤꯠꯂꯤꯕ ꯃꯥꯂꯪꯕꯒꯤ ꯁꯥꯄꯨ ꯑꯃꯗꯤ ꯆꯦꯛꯂꯥ ꯀꯌꯥꯒꯤ ꯅꯨꯡꯁꯤꯔꯕ ꯈꯣꯟꯖꯦꯜ ꯀꯌꯥꯅ ꯑꯅꯧꯕ ꯑꯌꯨꯛꯀꯤ ꯅꯤꯡꯊꯤꯔꯕ ꯁꯛꯇꯝ ꯑꯃ ꯑꯣꯏꯍꯜꯂꯝꯃꯤ. ꯄꯤꯛꯂꯤꯕ ꯁꯦꯜꯂꯣꯏ ꯃꯥꯒꯤ ꯐꯃꯨꯡꯗ ꯅꯨꯡꯉꯥꯏꯅ ꯇꯨꯝꯂꯝꯕꯗꯒꯤ ꯇꯞꯅ ꯇꯞꯅ ꯃꯤꯀꯞ ꯊꯣꯔꯛꯇꯨꯅ ꯍꯧꯒꯠꯂꯛꯄꯗ ꯃꯃꯤ ꯁꯥꯃꯤ ꯑꯣꯏꯅ ꯀꯅꯥꯒꯨꯝꯕ ꯃꯤꯑꯣꯏ ꯑꯅꯤ ꯂꯦꯞꯄꯒꯤ ꯁꯛꯇꯝ ꯑꯗꯨ ꯎꯔꯛꯏ. ꯃꯃꯤꯠ ꯑꯅꯤꯃꯛ ꯃꯈꯨꯠꯅ ꯑꯃꯨꯔꯛ ꯑꯅꯤꯔꯛ ꯅꯣꯏꯁꯤꯟꯖꯩ. ꯅꯣꯏꯁꯤꯟꯖꯕ ꯂꯣꯏꯔꯗꯨꯅ ꯑꯃꯨꯛ ꯌꯦꯡꯂꯛꯏ. ꯄ꯭ꯂꯦꯠ ꯃꯆꯥ ꯑꯃꯗ ꯔꯥꯅꯤ ꯀꯦꯛ ꯃꯆꯥ ꯃꯆꯥ 3 ꯍꯥꯞꯄꯤ. ꯀꯦꯟꯗꯜ ꯃꯆꯥ ꯑꯃꯅꯤꯁꯨ ꯌꯨꯡꯂꯤꯕ ꯑꯗꯨꯁꯨ ꯎꯔꯛꯂꯝꯃꯤ. ꯁꯦꯜꯂꯣꯏꯒꯤ ꯃꯃꯥꯅ ꯃꯣꯃꯣ ꯅꯣꯛꯆꯗꯨꯅ ꯍꯥꯏꯔꯛꯏ. "ꯑꯕꯨꯡꯉꯣ, ꯍꯦꯄꯤ ꯕꯔꯊꯗꯦ." ꯁꯦꯜꯂꯣꯏꯒꯤ ꯃꯄꯥꯅ, "ꯁꯦꯜꯂꯣꯏ, ꯍꯦꯄꯤ ꯕꯔꯊꯗꯦ. ꯉꯁꯤꯗꯒꯤ ꯏꯆꯥꯅ ꯅꯤꯡꯖꯕ ꯄꯨꯝꯅꯃꯛ ꯊꯨꯡꯖꯔꯣꯀꯣ." ꯁꯦꯜꯂꯣꯏꯒꯤ ꯃꯃꯥꯒ ꯃꯄꯥꯒ ꯑꯅꯤꯅ, "Happy birthday to you. Happy birthday to you. Happy birthday to Seloy. Happy birthday to you." ꯁꯦꯜꯂꯣꯏꯅ ꯀꯦꯟꯗꯜ ꯃꯆꯥꯁꯤꯡ ꯑꯗꯨ ꯃꯨꯠꯊꯠꯆꯩ. ꯃꯃꯥꯒ ꯃꯄꯥꯒꯅ ꯈꯨꯕꯥꯛ ꯍꯧꯅ ꯈꯨꯔꯛꯏ. ꯁꯦꯜꯂꯣꯏꯒꯤ ꯃꯄꯥꯅ, "ꯉꯁꯤꯗꯤ ꯏꯆꯥꯅ ꯆꯍꯤ 3 ꯐꯥꯕꯒꯤꯅꯦ. ꯍꯣꯔꯦꯟ ꯕꯕꯥꯅ ꯊꯕꯛ ꯍꯜꯂꯛꯄꯗꯅꯦ ꯏꯆꯥꯅ ꯂꯩꯕꯤꯌꯨ ꯍꯥꯏꯕ ꯁꯥꯏꯀꯜ ꯃꯆꯥꯗꯣ ꯉꯁꯤꯗꯤ ꯕꯕꯥꯅ ꯁꯣꯏꯗꯅ ꯂꯩꯔꯛꯑꯒꯦ." "ꯕꯕꯥꯗꯤ ꯃꯃꯥꯡ ꯆꯍꯤꯒꯤ ꯑꯩꯒꯤ ꯕꯔꯊꯗꯦ ꯅꯨꯃꯤꯠꯇ ꯁꯥꯏꯀꯜ ꯃꯆꯥ ꯂꯩꯕꯤꯅꯤ ꯍꯥꯏꯔꯒ ꯂꯩꯕꯤꯗꯕꯗꯣ. ꯁꯥꯟꯅꯄꯣꯠꯀꯤ ꯁꯥꯏꯀꯜ ꯑꯣꯏꯅ ꯂꯩꯔꯛꯄꯗꯣ." "ꯑꯗꯨꯗꯤ ꯕꯕꯥꯅꯅꯦ ꯏꯆꯥ ꯆꯍꯤ ꯁꯨꯗ꯭ꯔꯤ, ꯁꯥꯏꯀꯜ ꯃꯆꯥ ꯊꯧꯕ ꯌꯥꯈꯤꯔꯣꯏ ꯍꯥꯏꯗꯅꯅꯦ ꯂꯩꯗꯕꯅꯤ. ꯑꯄꯪꯁꯤꯗꯤ." "ꯏꯁ ꯌꯥꯔꯦ ꯕꯕꯥ ꯈꯗ." ꯑꯁꯤ ꯍꯥꯏꯔꯒ ꯔꯥꯅꯤ ꯀꯦꯛ ꯃꯆꯥ ꯑꯃ ꯁꯦꯠꯇꯨꯅ ꯃꯄꯥꯗ ꯏꯜꯂꯤ. ꯁꯦꯜꯂꯣꯏꯒꯤ ꯃꯄꯥꯅ ꯃꯆꯥꯅ ꯏꯜꯂꯛꯂꯤꯕ ꯔꯥꯅꯤ ꯀꯦꯛ ꯃꯆꯦꯠ ꯑꯗꯨ ꯆꯥꯅ, "ꯑꯦ, ꯀꯩꯒꯤꯅꯣ ꯕꯕꯥꯗ ꯃꯆꯦꯠ ꯑꯃꯇꯪ ꯏꯜꯂꯛꯏꯗꯤ? ꯕꯕꯥ ꯅꯨꯡꯁꯤꯗ꯭ꯔꯕꯣ ꯏꯆꯥꯕꯣ?" "ꯕꯕꯥꯅ ꯁꯥꯏꯀꯜ ꯂꯩꯕꯤꯅꯤ ꯍꯥꯏꯔꯒ ꯈꯗ꯭ꯔꯛ ꯇꯧꯕꯩ." ꯑꯁꯨꯝꯅ ꯃꯈꯣꯏ ꯑꯍꯨꯝ ꯑꯗꯨ ꯍꯔꯥꯎ ꯇꯌꯥꯝꯅ ꯅꯣꯛꯇꯨꯅ ꯁꯦꯜꯂꯣꯏꯒꯤ ꯕꯔꯊꯗꯦꯒꯤ ꯊꯧꯔꯝ ꯑꯗꯨ ꯑꯌꯨꯛ ꯑꯗꯨꯗ ꯄꯥꯡꯊꯣꯛꯆꯩ. ꯁꯦꯜꯂꯣꯏꯒꯤ ꯃꯃꯥꯅ ꯆꯥꯛꯈꯨꯝꯗ ꯅꯨꯃꯤꯗꯥꯡꯒꯤ ꯆꯥꯛ ꯏꯟꯁꯥꯡ ꯊꯣꯡꯗꯨꯅ ꯂꯩ. ꯁꯦꯜꯂꯣꯏꯅ ꯆꯥꯛꯈꯨꯝꯗ ꯍꯪꯒꯠ ꯍꯟꯗꯥ ꯆꯠꯄꯤ ꯁꯥꯟꯅꯔꯤ. "ꯃꯃꯥ, ꯉꯁꯤꯗꯤ ꯕꯕꯥꯅ ꯑꯩꯒꯤ ꯁꯥꯏꯀꯜ ꯃꯆꯥ ꯁꯣꯏꯗꯅ ꯂꯩꯔꯛꯀꯅꯤ ꯍꯥꯏꯕ꯭ꯔꯣ? ꯁꯥꯟꯅꯄꯣꯠꯀꯤ ꯅꯠꯇꯕ ꯑꯁꯦꯡꯕ ꯂꯩꯔꯛꯇꯧ ꯃꯥꯟꯕ꯭ꯔꯕ?" ꯁꯦꯜꯂꯣꯏꯒꯤ ꯃꯃꯥꯅ ꯑꯦꯟꯁꯥꯡ ꯊꯣꯡꯅ ꯈꯨꯝꯂꯛꯏ. "ꯉꯁꯤꯗꯤꯅꯦ ꯏꯆꯥꯒꯤ ꯁꯥꯏꯀꯜ ꯃꯆꯥ ꯑꯁꯦꯡꯕꯗꯣ ꯁꯣꯏꯗꯅ ꯂꯩꯔꯛꯀꯅꯤ ꯍꯥꯏꯗꯅ ꯏꯃꯥꯗ ꯍꯥꯏꯔꯝꯕꯅꯦ. ꯉꯁꯤꯗꯤ ꯏꯆꯥꯒꯤ ꯁꯥꯏꯀꯜ ꯃꯆꯥꯗꯣ ꯁꯣꯏꯗꯅ ꯂꯩꯔꯛꯑꯗꯕꯅꯤꯁꯦ." ꯁꯦꯜꯂꯣꯏꯅ ꯍꯔꯥꯎꯅ ꯈꯨꯝꯂꯛꯏ. "ꯑꯗꯨꯅꯦꯕ ꯏꯃꯥ." "ꯑꯁ ꯃꯃꯥ, ꯑꯩ ꯄꯨꯛ ꯑꯃꯨꯛ ꯅꯥꯔꯛꯑꯦ. ꯑꯩ ꯄꯨꯛꯁꯦ ꯑꯃꯨꯛ ꯅꯨꯡꯉꯥꯏꯔꯛꯇ꯭ꯔꯦꯕ. ꯃꯅꯤꯡꯗ ꯑꯝꯇ ꯆꯪꯗ ꯌꯥꯔꯔꯣꯏ. ꯑꯁꯤ ꯍꯥꯏꯔꯝꯂꯒ ꯆꯦꯟꯈꯤ. ꯁꯦꯜꯂꯣꯏꯒꯤ ꯃꯃꯥꯅ, "ꯇꯧꯔꯤꯁꯤ ꯌꯦꯡꯉꯨꯅꯦꯍꯦ ꯃꯁꯤ ꯑꯉꯥꯡꯁꯤꯕꯣ." ꯑꯁꯤ ꯍꯥꯏꯗꯨꯅ ꯅꯣꯛꯇꯨꯅ ꯃꯆꯥꯒꯤ ꯍꯔꯥꯎ ꯇꯌꯥꯝꯖꯕ ꯂꯩꯇꯥꯐꯝ ꯈꯪꯖꯗꯕ ꯃꯇꯧ ꯑꯗꯨ ꯌꯦꯡꯖꯩ. ꯁꯦꯜꯂꯣꯏꯒꯤ ꯃꯄꯥꯅ ꯍꯔꯥꯎꯅ ꯁꯦꯜꯂꯣꯏꯒꯤ ꯁꯥꯏꯀꯜ ꯃꯆꯥ ꯑꯗꯨ ꯂꯩꯔꯛꯇꯨꯅ ꯃꯌꯨꯝꯗ ꯍꯜꯂꯛꯂꯝꯃꯤ. ꯃꯌꯨꯝ ꯒꯦꯠ ꯑꯗꯨ ꯂꯥꯟꯁꯤꯜꯂꯛꯇꯨꯅ ꯋꯥꯈꯜ ꯇꯧꯅ ꯆꯪꯂꯛꯏ. ꯑꯍꯥꯟꯕꯗ ꯀꯦꯝꯇ ꯂꯩꯔꯛꯇꯕ ꯁꯥꯔꯒ ꯑꯗꯨꯒ ꯀꯣꯟꯅ ꯁꯔꯄ꯭ꯔꯥꯏꯖ ꯇꯧꯔꯕ. ꯏꯆꯥꯒꯤ ꯃꯇꯧꯗꯣ ꯌꯦꯡꯅꯤꯡꯉꯛꯏꯗ. ꯑꯩꯅ ꯀꯦꯞꯇ ꯂꯩꯔꯛꯇ꯭ꯔꯦ ꯍꯥꯏꯕꯗ ꯃꯥꯅ ꯇꯧꯒꯗꯕꯗꯣ." ꯑꯁꯨꯝꯅ ꯋꯥꯈꯜ ꯇꯧꯅ ꯆꯪꯂꯛꯂꯤꯉꯩꯗ ꯇꯥꯟꯖꯥ ꯑꯁꯤꯗ ꯃꯃꯥꯏ ꯈꯨꯝꯖꯤꯟꯕ ꯁꯛꯈꯪꯗꯕ ꯃꯤꯑꯣꯏ ꯑꯃꯅ ꯁꯦꯜꯂꯣꯏꯒꯤ ꯃꯄꯥꯒꯤ ꯂꯦꯡꯖꯨꯝꯗ ꯇꯥꯞ ꯂꯥꯎꯅ ꯄꯥꯏꯔꯛꯏ. ꯁꯦꯜꯂꯣꯏꯒꯤ ꯃꯄꯥꯅ ꯀꯅꯥꯅꯣ ꯈꯟꯗꯨꯅ ꯃꯃꯥꯏ ꯑꯣꯟꯊꯣꯔꯛꯄꯗ ꯁꯥꯐꯨ ꯀꯟꯅ ꯃꯥꯏꯗ ꯀꯤꯅ ꯊꯤꯟꯖꯤꯜꯂꯛꯂꯝꯃꯤ. ꯈꯨꯠꯇ ꯄꯥꯏꯔꯝꯕ ꯁꯥꯏꯀꯜ ꯑꯗꯨ ꯃꯥꯏꯗ ꯇꯥꯈꯤ. ꯁꯦꯜꯂꯣꯏꯒꯤ ꯃꯄꯥꯅ ꯑꯃꯨꯛ ꯍꯟꯗꯨꯅ ꯀꯤꯟꯅ ꯊꯤꯟꯕꯗ ꯃꯈꯨꯠ ꯑꯗꯨ ꯐꯥꯈꯤꯔꯝꯃꯤ. ꯑꯃꯗꯤ ꯃꯈꯨꯠ ꯑꯗꯨ ꯀꯥꯔꯟ ꯆꯠꯁꯤꯟꯗꯨꯅ ꯁꯛꯈꯪꯗꯕ ꯃꯤꯑꯣꯏ ꯑꯗꯨꯅ ꯂꯩꯊꯦꯛꯄꯤꯈꯤ.
makhut leitekpagi chaina kholaduna seloigi mapadu makhol thokna chaina khol khangjai mapi ira cheladuna ningamdana sauning neng lai nangkanano ha naha kanano sakhangdaba nupadugi tungda skot sutai tauba nupa ama changsi laklami chalakliba nupadu ate kana sunate seloigi mapana thabak suba phamadugi thikadarni seloigi mapana ningamdana yamna sauningna makya chiktuna asuna haireklami loyangamba sumangde thokliba khudong thiraba thodo adugi makhol tarapadagi seloigi mamana chakhumdagi chenthoraktuna yengbada loyangambana nongmai saitoktuna silencer hapsili sakangdaba nupaduna seloigi mapabu tunglomdagi phaduna thambagi mawng adu uraklami tawriba mawng adu hek ubaga seloina maninglomdagi mama mama korpagi khonjel adu taraklami seloigi mamana khudakta chakhumda chensinduna seloyu pamkhalami aduga imunge koibada koyeng yengi ising hapnaba bright ama kachinda leiriba adu uraklami bright adugi manungda seloiba hapchili tawriba mawng adu karino khangjajiba ipangpang leijariba seloina mamabu hanjin hajin kauzarami mama mama kaidorage mama mama asi haiduna seloi peba haurai abunga nang bright asigi manungda lolaga legadabani ko nang tholakpa sungya yade ko yum manungda mi changlakpagi makhol taraklami loyangan baga sakhangdaba nupa adu kana seloigi mapagi haksang adu thangduna pusilai seloigi mamana chakhumda leiba thang suri adu paikatuna chenthoke hek tawbaga makhoinina chakhum tamna changlaktuna seloigi mapagi thawa yaudaba asi bhakchang adu leimara thadarai makokta nomaina kapsin khibagi I thoktuna mapurewana leimaida tariba phiwa madu ubada seloigi mamana thawa yaudaba mapurebagi hakchang adu chichet konsinduna mapureba bu kauduna makhol thokna hekna kablai masa pombasu ina pundai taire sakhangdaba aduna seloigi mamagi makokta nongmai namkhi seloigi mamana ningamdana yengduna asumna hairai minungsi khangdaba sa nakhoisu sipon naphom khangdana wana lelaga siboyuko haina thamoi sokna sapcholai sakhangdaba nupadana thawai usitaba mining yengdana kachinda leiriba ising yawba bright ajuda pikliba seloina masadu thak thak niktuna thamoi sokna hik kaptuna thokliba thaldok singadu bright makomadu khajiktang hangatuna yenglami sakhangdaba nupadugi mamai khumliba scarf adu lothoraklami makhawri charamaduda oige makhut aduna paisinduna mang adu thei nupadugi mamai adu oi thangbaronggi bisu mathaktagi makha thana scar asangba mana phaina chingi nupadugi oi thangba mamit adu tangi nupadugi saktam adu seloina ningthina uhorami nupaduna koile leiduna yumadugi pham khudingda yenglai nupaduna seloina lotliba bright adu urai pham adu maidi khara mami adubu nupaduna bright kupliba makhum adu lengbugumna tawi haina jingnaduna pham adu tamna tamna changsilaklami hik kaplamba seloina nupadu changlai khangbadagidi machinadu makhutna mensinjaduna kaplamba du toktuna tumina kari sulengdana ising manungduda lotuna lei tamna changlai nupadu asamasun naksilai seloi mamit uisangai tumina tasinduna ising manungaduda lotli nupaduna sumasum naksilaktuna bright kupliba makhumadu hangdoknaba tawi hangdokpa hek haubaga loyangambana thaw yawba barrel ni paiduna changlatlaga jinglen sada tawrone thengi asi haiduna pham khudingda haizili yumadugi kachin koyado thaw haizinduna mapalomda asumthoki thaw haiba hek loibaga
jipo lighter khetuna langsilamlaga toina yang chatkirami jipo lighter adu leimaida tarai haidok lamba thau sing aduga samaduna tamna tamna mai chaklai seloi bright adudagi thorai masadu isingna pumluplupi mamaga mapaga animakki thawa yaujaba hakchang adugi manak tamna chensilai mama hogalo mama se mama hogalo haibani mama ayamda kire mama baba mama se aina kauba tadre baba nang hogalo baba aigi cycle macha lebiyo haire roye baba adumai tawganu baba mama ga mapabu hanjin kauzaduna hi kapi seloi mai adusu yamna tuna mapalomdagi ngarang chalai baba mama mai na chae lao hogalo se asuna kap tuna mama ga mapaga anigi makut paiduna jingthokna bakana hotna sei adubu pekliba angang oibagi bangal yaudaduna maji lengbani ngamjaje seloina oma mapa anigi kut paizaduna wana chingduna mama baba laomi mai chalai haibani mama baba ayamna kire lao asumna kauduna kaplingai tanjaduda mai adudi hena chauna chakhalaklami yum thakta leiba jingra singadusu leimaida kenba hauраklami upai leitraba seloina thadokningda pairiba maga mapaki makhut adu thadoki amadi maning thonglomda chenthораktuna thongsin mapana teda leptuna aroibo oina mamaga mapaga nibu yamna thamoi sokna ningamdana yingzarami khamba yadraba mayeduna maga mapa anibu kupsinki seloina mathwai hingdaba yade khanjaduna hingnaba maikei khangdana sumak chen khirami After 15 years. Imoino numini yumadugi naitom sachabi kena nungsin yoksabi atiana magi rumanungda hanghananda chatpi sanaduna munna wakhal tawse magi rumdagi tumina thorai aduga chana maning mama nagyeta koyingi yengduna asum thorai mapalomda aduga yumadugi tabayan khangsunaba thamnibi khara naha oibi aduda atiana michi khatuna saina ma tawramlaga thainaraga chumdringadum chanaki yuming kholadugi CCTV na udaba maninglongi kachena mada thabak sunaba leibi nupi aduga atiaga unnaduna se lising darani paisilo aina puro habido kadaino yamtuna buturo nangka namne hajok pa yadiko aisu yamtuna yum halakani kanam khangdanaba sida leire mazaibema Pirol hapa khao mapi ado kitangdi thunadi hanbirau ko kharen ima season khangnadi aida natte mayam puna awaba tamina doine atiana thabak sunaba thamlebi singduna seliba phi aduga chamanaba phi singado satsa chachili aduga asumna hairi aine pungni panangnaba soina halakani ado nang matam dio jifaudi kanamta da haibi hadiko phani mazaibe ma ai kanamta da haidok chara adubu pungni pan hen khadi warau binuko adude su thoge ko tekta kaidana halage phasan leram ko laizirangi machaibe ma asum tauna atyana makokta phiengau ba ma yasindana yomadugi thabak subi saraduna kana su khangandana thoki atiana imoino harau famadu tamna matomda laksai laibong yauraduna do maira katfamatuda kendal maira adu yungzaduna dup chukatpa loiraduna imoino imabu pukning chena khurumzai khurumba loiraduna laibong mayaida naha oiribi laisa pakhang singna jakoi khotek tamliba singadu yiningduna changlai jagoi yengphamgi khwagi mamang thangbada leptuna
ꯍꯥꯎ ꯖꯒꯣꯏ ꯈꯝꯕ ꯊꯣꯏꯕꯤ ꯖꯒꯣꯏ ꯃꯥꯏꯕꯤ ꯖꯒꯣꯏ ꯀꯌꯥ ꯑꯃ ꯁꯥꯇꯦꯛ ꯇꯝꯂꯤꯕ ꯑꯗꯨꯕꯨ ꯄꯨꯛꯅꯤꯡ ꯇꯥꯅ ꯅꯨꯡꯉꯥꯏꯅ ꯌꯦꯡꯖꯩ꯫ ꯄꯤꯛꯂꯤꯉꯩꯗꯒꯤ ꯍꯧꯅ ꯅꯤꯡꯖꯔꯛꯄꯅꯤꯀꯣ ꯂꯥꯏꯕꯨꯡ ꯃꯌꯥꯏꯗ ꯖꯒꯣꯏ ꯁꯥꯇꯦꯛ ꯇꯝꯕ ꯍꯥꯏꯕꯗꯣ꯫ ꯑꯩꯒꯤ ꯂꯥꯏꯕꯛꯁꯤꯗꯗꯤ ꯇꯝꯃꯝꯗ꯭ꯔ ꯃꯥꯜꯂꯦ꯫ ꯑꯁꯨꯝꯅ ꯑꯇꯤꯌꯥꯅ ꯊꯋꯥꯏ ꯅꯨꯡꯉꯥꯏꯇꯅ ꯋꯥꯈꯜ ꯉꯥꯏꯍꯥꯛ ꯇꯧꯖꯔꯤ꯫ ꯒ꯭ꯌꯥꯟ ꯈꯪꯂꯛ ꯂꯥꯛꯇꯨꯅ ꯈꯪꯄ꯭ꯔꯦꯛ ꯈꯪꯅ ꯄꯨꯡ ꯀꯌꯥ ꯇꯥꯔꯕꯒꯦ ꯍꯥꯏꯗꯨꯅ ꯌꯦꯡꯉꯤ꯫ ꯄꯨꯡ 7 ꯇꯥꯒꯗꯕ ꯃꯤꯅꯤꯠ 10ꯃꯨꯛ ꯋꯥꯠꯂꯝꯃꯤ꯫ ꯄꯨꯡ ꯌꯦꯡꯂꯗꯨꯅ ꯑꯇꯤꯌꯥꯁꯨ ꯃꯌꯨꯝꯗ ꯍꯜꯂꯒꯦ ꯈꯟꯗꯨꯅ ꯊꯋꯥꯏ ꯅꯨꯡꯉꯥꯏꯇ ꯂꯥꯏꯕꯨꯡꯗꯒꯤ ꯊꯣꯔꯛꯂꯝꯃꯤ꯫ ꯆꯥꯎꯔꯕ ꯅꯤꯡꯊꯦꯝ ꯄꯨꯈ꯭ꯔꯤꯒꯤ ꯑꯀꯣꯏꯕꯗ ꯃꯆꯨ ꯃꯆꯨꯒꯤ ꯗꯤꯁꯀꯣ ꯂꯥꯏꯠ ꯃꯈꯜ ꯃꯈꯜ ꯀꯌꯥꯒꯤ ꯂꯩꯇꯦꯡꯂꯤꯕ ꯐꯖꯔꯕ ꯁꯛꯇꯝ, ꯄꯨꯈ꯭ꯔꯤꯒꯤ ꯃꯌꯥꯏꯗ ꯎꯅ ꯍꯛꯇꯨꯅ ꯁꯦꯝꯕ ꯄꯥꯈꯪꯕꯒꯤ ꯃꯤꯇꯝ ꯌꯦꯡꯗꯨꯅ ꯍꯪꯒꯥꯝ ꯃꯄꯥꯟ ꯃꯆꯨꯅ ꯂꯩꯇꯦꯡꯂꯤꯕ ꯗꯤꯁꯀꯣ ꯂꯥꯏꯠ, ꯂꯝꯕꯤꯒꯤ ꯅꯥꯀꯟ ꯅꯥꯀꯟꯗ ꯁꯥꯟꯅꯄꯣꯠ ꯀꯌꯥ, ꯑꯔꯨꯞꯄ ꯁꯅꯥ ꯂꯨꯄꯥ ꯀꯌꯥ, ꯏꯃꯣꯏꯅꯨ ꯏꯃꯥꯒꯤ ꯁꯛꯇꯝ ꯑꯃꯗꯤ ꯁꯦꯝꯄꯨ ꯃꯈꯜ ꯀꯌꯥ ꯀꯌꯥ ꯌꯣꯟꯗꯨꯅ ꯐꯝꯂꯤꯕ ꯗꯨꯀꯥꯟꯁꯤꯡ ꯑꯗꯨ ꯃꯆꯥ ꯃꯆꯥꯁꯤꯡ ꯑꯗꯨ ꯄꯨꯈ꯭ꯔꯤꯒꯤ ꯑꯀꯣꯏꯕꯗ ꯄꯥꯈꯪ ꯂꯩꯁꯥꯕꯤ ꯀꯌꯥꯅ ꯈꯨꯠꯀ ꯈꯨꯠꯁꯝꯅꯗꯨꯅ ꯆꯠꯃꯤꯟꯅꯕ, ꯑꯣꯏꯅꯖꯕ ꯃꯇꯧ ꯄꯤꯛꯂꯤꯕ ꯑꯉꯥꯡ ꯀꯌꯥꯅ ꯃꯃꯥꯒ ꯃꯄꯥꯒ ꯑꯣꯏꯅꯖꯗꯨꯅ ꯀꯨꯝꯍꯩ ꯌꯦꯡꯕ ꯂꯥꯛꯂꯤꯕ ꯑꯁꯤꯒꯨꯝꯕ ꯗ꯭ꯔꯤꯁ꯭ꯌꯁꯤꯡ ꯑꯗꯨꯕꯨ ꯑꯇꯤꯌꯥꯅ ꯅꯣꯛꯃꯤ ꯃꯄꯨꯛꯅꯤꯡꯗ ꯅꯨꯡꯁꯤꯅ ꯈꯣꯏꯗꯥꯅ ꯌꯦꯡꯖꯔꯤ꯫ ꯄꯨꯈ꯭ꯔꯤꯒꯤ ꯃꯇꯥꯏꯗ ꯊꯥꯔꯤꯕ ꯃꯣꯗꯔꯟ ꯑꯥꯎꯠꯗꯣꯔ ꯗꯦꯛꯁ ꯑꯗꯨ ꯎꯔꯛꯇꯨꯅ ꯑꯇꯤꯌꯥꯅ ꯉꯥꯏꯍꯥꯛꯇꯪꯗꯤ ꯄꯣꯊꯥꯒꯦ ꯈꯟꯗꯨꯅ ꯆꯪꯁꯤꯟꯗꯨꯅ ꯐꯝꯃꯤ꯫ ꯐꯝꯅ ꯑꯇꯤꯌꯥꯅ ꯄꯥꯈꯪꯕꯒꯤ ꯃꯤꯇꯝ ꯑꯃ ꯄꯨꯈ꯭ꯔꯤꯗ ꯃꯌꯥꯏꯗ ꯌꯨꯡꯂꯤꯕ ꯑꯗꯨ ꯅꯨꯡꯁꯤꯅ ꯌꯦꯡꯂꯝꯃꯤ꯫ ꯑꯁꯨꯝꯅ ꯐꯝꯂꯝꯕꯗꯒꯤ ꯑꯇꯤꯌꯥꯅ ꯅꯥꯀꯟꯗ ꯁꯛꯈꯪꯗꯕ ꯂꯝꯂꯥꯟꯕ ꯄꯥꯈꯪ ꯑꯃꯁꯨ ꯗꯦꯛꯁꯇꯨꯒꯤ ꯃꯇꯥꯏꯗ ꯐꯝꯂꯛꯏ꯫ ꯑꯇꯤꯌꯥꯅ ꯂꯝꯂꯥꯟꯕ ꯑꯗꯨꯕꯨ ꯂꯩꯊꯣꯛꯇꯨꯅ ꯌꯦꯡꯉꯤ꯫ ꯅꯨꯄꯥꯗꯨꯒꯤ ꯃꯥꯏꯊꯣꯡꯗ ꯇꯥꯔꯤꯕ ꯁꯛꯐꯝ ꯑꯗꯨ ꯍꯔꯥꯎ ꯇꯌꯥꯝꯕꯒꯤ ꯁꯛꯐꯝ ꯑꯣꯏꯗꯦ, ꯑꯋꯥ ꯄꯣꯠꯂꯨꯝ ꯄꯨꯕꯒꯤ ꯃꯇꯧꯒꯨꯝꯅ ꯑꯇꯤꯌꯥꯅ ꯎꯏ꯫ ꯅꯨꯄꯥꯗꯨꯁꯨ ꯄꯥꯈꯪꯕꯒꯤ ꯃꯤꯇꯝ ꯌꯨꯡꯂꯤꯕ ꯑꯗꯣꯝ ꯇꯝꯅ ꯑꯋꯥꯕ ꯁꯛꯐꯝ ꯑꯗꯨꯒ ꯂꯣꯏꯅꯗꯨꯅ ꯌꯦꯡꯖꯔꯤ꯫ ꯅꯨꯄꯥꯗꯨꯗꯤ ꯑꯇꯤꯌꯥꯅ ꯐꯝꯂꯤꯕ ꯑꯗꯣꯝꯗ ꯌꯦꯡꯂꯛꯈꯤꯗꯦ꯫ ꯏꯁꯣꯔꯒꯤ ꯃꯤꯇꯝ ꯑꯗꯨꯗꯃꯛ ꯌꯦꯡꯗꯨꯅ ꯑꯁꯨꯃꯛ ꯐꯝꯂꯤ꯫ ꯑꯇꯤꯌꯥꯁꯨ ꯃꯃꯥꯏ ꯂꯩꯊꯣꯔꯛꯇꯨꯅ ꯃꯌꯨꯝ ꯍꯜꯂꯒꯦ ꯍꯥꯏꯗꯨꯅ ꯍꯧꯒꯠꯇꯨꯅ ꯊꯣꯔꯛꯏ꯫ ꯈꯣꯡꯀꯥꯞ 4-5ꯃꯨꯛ ꯊꯥꯡꯕ ꯍꯧꯔꯛꯄꯗ ꯁꯛꯈꯪꯗꯕ ꯅꯨꯄꯥ ꯑꯃ ꯑꯇꯤꯌꯥ ꯇꯝꯅ ꯃꯨꯟꯅ ꯌꯦꯡꯗꯨꯅ ꯂꯩꯔꯤꯕ ꯑꯗꯨ ꯑꯇꯤꯌꯥ ꯎꯔꯛꯏ꯫ ꯁꯛꯈꯪꯗꯕ ꯅꯨꯄꯥ ꯑꯗꯨꯁꯨ ꯑꯇꯤꯌꯥꯅ ꯃꯉꯣꯟꯗ ꯌꯦꯡꯂꯛꯂꯤ ꯍꯦꯛ ꯈꯪꯕꯒ ꯃꯃꯥꯏ ꯑꯗꯨ ꯐꯠ ꯂꯩꯊꯣꯔꯛꯇꯨꯅ ꯈꯪꯁꯤꯟ ꯎꯁꯤꯟꯅꯗꯅ ꯁꯥꯗꯨꯅ ꯑꯃꯨꯛ ꯂꯩꯈ꯭ꯔꯦ꯫ ꯑꯇꯤꯌꯥꯗꯤ ꯆꯠꯅ ꯃꯤꯄꯥꯏꯕ ꯄꯣꯛꯂꯛꯏ꯫ ꯈꯤꯇꯪ ꯆꯠꯄ ꯑꯃꯨꯛ ꯍꯧꯔꯛꯄꯒ ꯑꯃꯨꯛꯁꯨ ꯀꯅꯥꯒꯨꯝꯕ ꯁꯛꯈꯪꯗꯕ ꯑꯃꯁꯨ ꯃꯨꯟꯅ ꯌꯦꯡꯗꯨꯅ ꯂꯩꯔꯝꯕ ꯑꯗꯨ ꯎꯕꯗ ꯍꯦꯛ ꯎꯕꯒ ꯅꯨꯄꯥꯗꯨꯁꯨ ꯃꯃꯥꯏ ꯑꯗꯨ ꯁꯠ ꯂꯩꯊꯣꯛꯈꯤ꯫ ꯑꯇꯤꯌꯥꯗꯤ ꯃꯤꯄꯥꯏꯕ ꯍꯧꯔꯛꯇꯨꯅ ꯆꯠꯂꯝꯕꯗꯒꯤ ꯆꯞ ꯂꯦꯞꯄꯤ꯫ ꯃꯤꯍꯨꯟ ꯑꯗꯨ ꯗꯪ ꯆꯣꯡꯂꯛꯇꯨꯅ ꯁꯣꯔ ꯐꯨꯟꯕ ꯍꯧꯔꯛꯏ꯫ ꯃꯀꯣꯛꯁꯨ ꯀꯟꯅ ꯉꯥꯎꯔꯛꯂꯤ꯫ ꯅꯤꯡꯁꯤꯡꯕꯗ ꯃꯤꯄꯥꯏꯅꯤꯡꯉꯥꯏ ꯑꯣꯏꯔꯕ ꯑꯀꯤꯕ ꯊꯧꯗꯣꯛ ꯑꯃ ꯑꯇꯤꯌꯥꯅ ꯄꯤꯛꯂꯤꯉꯩ ꯊꯣꯛꯈꯤꯕ ꯑꯗꯨ ꯈꯖꯤꯛ ꯅꯤꯡꯁꯤꯡꯂꯛꯄꯒꯨꯝꯅ ꯇꯧꯔꯛꯇꯨꯅ ꯑꯇꯤꯌꯥꯗꯤ ꯃꯀꯣꯛ ꯑꯗꯨ ꯄꯨꯕ ꯉꯝꯂꯛꯇ꯭ꯔꯗꯨꯅ ꯃꯈꯨꯠꯅ ꯀꯟꯅ ꯄꯥꯏꯁꯤꯟꯖꯔꯛꯂꯤ꯫ ꯁꯣꯔ ꯆꯥꯅꯤꯡ ꯇꯥꯅ ꯍꯣꯟꯕ ꯉꯝꯂꯛꯇꯗꯨꯅ ꯑꯇꯤꯌꯥꯗꯤ ꯒ꯭ꯌꯥꯟ ꯃꯥꯡꯂꯤ ꯂꯩꯃꯥꯏꯗ ꯍꯥꯏꯊꯔꯛꯏ꯫ ꯂꯩꯃꯥꯏ ꯌꯧꯗ꯭ꯔꯤꯀꯥꯟꯗ ꯂꯝꯂꯥꯟꯕ ꯄꯥꯈꯪ ꯑꯗꯨꯅ ꯁꯠ ꯆꯪꯁꯤꯜꯂꯛꯇꯨꯅ ꯀꯣꯜꯂꯤ꯫ ꯂꯝꯂꯥꯟꯕꯗꯨꯅꯁꯨ ꯁꯛꯈꯪꯗꯕ ꯅꯨꯄꯥ ꯑꯅꯤꯅ ꯃꯨꯟꯅ ꯌꯦꯡꯗꯨꯅ ꯂꯩꯔꯝꯕ ꯑꯗꯨ ꯎꯗꯨꯅ ꯑꯇꯤꯌꯥꯕꯨ ꯄꯝꯈꯠꯇꯨꯅ ꯄꯨꯈ꯭ꯔꯤꯒꯤ ꯃꯇꯥꯏꯗ ꯊꯥꯔꯤꯕ ꯐꯥꯟ ꯑꯗꯨ ꯇꯝꯅ ꯄꯨꯁꯤꯜꯂꯛꯂꯝꯃꯤ꯫ ꯂꯝꯂꯥꯟꯕ ꯑꯗꯨꯅ ꯑꯇꯤꯌꯥꯒꯤ ꯃꯀꯣꯛꯇ ꯏꯁꯤꯡ ꯈꯖꯤꯛ ꯈꯤꯛꯇꯨꯅ ꯑꯇꯤꯌꯥꯒꯤ ꯃꯁꯥ ꯑꯗꯨ ꯈꯖꯤꯛ ꯅꯣꯝꯃꯤ꯫ ꯒ꯭ꯌꯥꯟ ꯃꯥꯡꯂꯤ ꯇꯧꯔꯝꯕ ꯑꯇꯤꯌꯥꯁꯨ ꯂꯝꯂꯥꯟꯕ ꯑꯗꯨꯒ ꯊꯦꯡꯅꯈꯤꯕꯗꯒꯤ ꯒ꯭ꯌꯥꯟ ꯈꯖꯤꯛ ꯂꯥꯛꯄꯒꯨꯝ ꯇꯧꯔꯛꯂꯤ꯫ ꯐꯨꯜꯂꯝꯕ ꯁꯣꯔ ꯑꯗꯨꯁꯨ ꯐꯔꯛꯂꯤ꯫ ꯃꯇꯧ ꯑꯗꯨꯗ ꯂꯝꯂꯥꯟꯕ ꯅꯨꯄꯥꯗꯨꯅ ꯑꯇꯤꯌꯥꯕꯨ ꯑꯃꯨꯛ ꯐꯝꯍꯜꯂꯝꯃꯤ꯫ ꯃꯅꯥꯛꯇ ꯇꯥꯗꯨꯅ ꯂꯩꯔꯝꯕ ꯊꯟꯐꯥꯠꯇꯕ ꯏꯁꯤꯡ ꯕꯣꯇꯜ ꯑꯗꯨꯅ ꯑꯇꯤꯌꯥꯒꯤ ꯂꯋꯥꯏꯗ ꯏꯁꯤꯡ ꯈꯖꯤꯛ ꯑꯃꯨꯛ ꯊꯣꯝꯕꯤ꯫ ꯑꯇꯤꯌꯥ ꯒ꯭ꯌꯥꯟ ꯃꯄꯨꯡ ꯐꯥꯅ ꯂꯥꯛꯂꯤ꯫ ꯂꯝꯂꯥꯟꯕ ꯑꯗꯨꯅ ꯃꯈꯨꯠꯇ ꯔꯨꯃꯥꯟ ꯑꯃ ꯄꯥꯏꯗꯨꯅ ꯑꯇꯤꯌꯥꯒꯤ ꯃꯥꯏꯗ ꯄꯛꯂꯤꯕ ꯍꯨꯃꯥꯡ ꯃꯔꯤꯛꯁꯤꯡ ꯑꯗꯨ ꯇꯞꯅ ꯇꯩꯊꯣꯛꯄꯤꯔꯛꯏ꯫ ꯂꯝꯂꯥꯟꯕ ꯑꯗꯨꯅ ꯁꯦ ꯍꯦꯟꯀꯔꯆꯤꯞꯁꯦ
ꯄꯥꯏꯔꯒ ꯉꯛꯁꯝꯗ ꯇꯥꯔꯤꯕ ꯍꯨꯃꯥꯡꯁꯤꯡꯗꯣ ꯇꯩꯊꯣꯛꯎ ꯑꯗꯣ ꯅꯪꯕꯨ ꯒ꯭ꯌꯥꯟ ꯐꯖꯅ ꯂꯥꯛꯑꯕ ꯅꯠꯇ꯭ꯔꯣ ꯂꯥꯛꯑꯦ ꯑꯁꯤ ꯍꯥꯏꯔꯗꯨꯅ ꯂꯝꯂꯥꯟꯕ ꯑꯗꯨꯒꯤ ꯍꯦꯟꯀꯔꯆꯤꯞ ꯑꯗꯨ ꯂꯧꯗꯨꯅ ꯉꯛꯁꯣꯝꯗꯒꯤ ꯍꯨꯃꯥꯡꯁꯤꯡ ꯑꯗꯨ ꯃꯁꯥꯅ ꯇꯞ ꯇꯞ ꯇꯩꯊꯣꯛꯏ ꯂꯝꯂꯥꯟꯕ ꯑꯗꯨꯅ ꯃꯅꯤꯡ ꯑꯣꯟꯊꯣꯛꯇꯨꯅ ꯀꯣꯌꯦꯡ ꯌꯦꯡꯉꯤ ꯁꯛꯈꯪꯗꯕ ꯅꯨꯄꯥ ꯑꯅꯤꯗꯨꯗꯤ ꯎꯈꯤꯗ꯭ꯔꯦ ꯂꯝꯂꯥꯟꯕ ꯑꯗꯨꯅ ꯍꯪꯂꯛꯏ ꯁꯣꯝꯗꯤ ꯀꯅꯥ ꯀꯅꯥꯒ ꯂꯥꯛꯃꯤꯟꯅꯔꯤꯅꯣ ꯏꯇꯣꯝꯇꯅꯤꯗ ꯁꯣꯝꯗꯤ ꯑꯩꯁꯨ ꯏꯊꯟꯇ ꯂꯥꯛꯄꯅꯦ ꯑꯗꯨꯗꯤ ꯌꯨꯝꯗ ꯄꯥꯎ ꯄꯤꯒꯗ꯭ꯔꯥ ꯄꯤꯔꯣꯏꯌꯦ ꯌꯥꯅꯤ ꯑꯩ ꯑꯗꯨꯝ ꯏꯊꯟꯇ ꯍꯟꯈ꯭ꯔꯒꯦ ꯅꯨꯡꯉꯥꯏꯒꯗ꯭ꯔꯅꯦ ꯌꯥꯅꯤꯗ ꯑꯁꯤ ꯍꯥꯏꯔꯒ ꯑꯃꯨꯛ ꯃꯈꯥ ꯇꯥꯔꯛꯏ ꯉꯁꯤꯁꯦ ꯆꯍꯤ ꯀꯌꯥꯒꯤ ꯃꯇꯨꯡꯗ ꯃꯄꯥꯟꯅ ꯊꯣꯛꯂꯛꯄꯅꯤ ꯄꯣꯟꯒꯤ ꯆꯦꯛꯂꯥꯅ ꯃꯄꯥꯡ ꯀꯛꯂꯝꯗꯅ ꯑꯇꯤꯌꯥꯗ ꯃꯅꯤꯡ ꯇꯝꯅ ꯄꯥꯏꯅꯤꯡꯂꯛꯄ ꯍꯥꯏꯕꯗꯨꯅꯤ ꯑꯩꯗꯤ ꯄꯣꯟꯗ ꯑꯃꯨꯛ ꯆꯠꯈ꯭ꯔꯒꯗꯕꯅꯤ ꯑꯗꯨꯗꯤ ꯄꯣꯟꯒꯤ ꯊꯣꯡꯗꯤ ꯀꯅꯥꯅ ꯍꯥꯡꯕꯤꯔꯤꯕ ꯅꯪꯗꯤ ꯆꯦꯛꯂꯥꯗꯤ ꯊꯣꯡ ꯍꯥꯡꯕꯁꯨ ꯍꯩꯇꯅ ꯋꯥꯍꯩꯁꯤ ꯇꯥꯕꯗ ꯑꯇꯤꯌꯥꯗꯤ ꯅꯣꯛꯊꯣꯔꯛꯏ ꯆꯨꯝꯃꯤ ꯆꯨꯝꯃꯤ ꯑꯗꯣ ꯑꯩꯒꯤꯗꯤꯅꯦ ꯊꯣꯡ ꯍꯥꯡꯕꯤꯅꯕ ꯌꯥꯝ ꯂꯩꯌꯦ ꯌꯥꯝ ꯐꯩꯅ ꯑꯗꯨꯗꯤ ꯅꯪꯒꯤꯁꯤꯗꯤ ꯌꯥꯝ ꯐꯩꯍꯦ ꯑꯗꯣ ꯅꯪ ꯃꯥꯡꯈ꯭ꯔꯦꯅ ꯃꯄꯨꯅꯅꯦ ꯀꯣꯏꯊꯤ ꯊꯤꯔꯝꯃꯅꯤ ꯍꯩꯃꯥ ꯄꯨꯡꯁꯤꯗꯤ 8:30 ꯇꯥꯗꯣꯔꯦ ꯑꯩꯗꯤ 9 ꯅꯪꯅꯕ ꯆꯪꯒꯗꯕꯅꯦ ꯑꯁꯤ ꯍꯥꯏꯔꯒ ꯐꯨꯛ ꯍꯧꯒꯠꯂꯤ ꯁꯣꯝꯗꯤ ꯂꯩꯍꯧꯈꯤꯗꯣꯏꯔꯣ ꯍꯜꯂꯗꯕꯅꯦ ꯑꯩꯁꯨ ꯑꯗꯨꯗꯤ ꯃꯆꯤꯟ ꯐꯥꯎꯕ ꯊꯣꯛꯃꯤꯟꯅꯔꯁꯤꯔꯣ ꯌꯥꯏꯌꯦ ꯊꯣꯛꯑꯁꯤ ꯑꯁꯨꯝꯅ ꯃꯈꯣꯏ ꯑꯅꯤꯃꯛ ꯄꯨꯟꯅ ꯊꯣꯛꯃꯤꯟꯅꯔꯛꯏ ꯁꯨꯝ ꯆꯠꯂꯤꯉꯩꯗ ꯂꯝꯂꯥꯟꯕ ꯑꯗꯨꯅ ꯃꯅꯤꯡ ꯃꯃꯥꯡ ꯅꯥꯒꯦꯠꯇ ꯀꯣꯏꯂꯩ ꯂꯩꯗꯨꯅ ꯑꯁꯨꯃꯛ ꯌꯦꯡꯉꯤ ꯑꯇꯤꯌꯥꯅ ꯍꯪꯂꯛꯏ ꯀꯅꯥ ꯌꯦꯡꯉꯤꯅꯣ ꯀꯅꯥꯁꯨ ꯌꯦꯡꯗꯦꯗ ꯃꯦꯂꯥ ꯇꯧꯔꯤꯁꯤꯒꯤ ꯐꯖꯕꯁꯦ ꯁꯨꯝ ꯌꯦꯡꯕꯅꯤ ꯑꯣ ꯐꯖꯩꯀꯣ ꯑꯗꯨꯝ ꯃꯦꯂꯥꯁꯦ ꯐꯖꯩꯌꯦ ꯑꯁꯤ ꯍꯦꯛ ꯍꯥꯏꯕꯒ ꯁꯛꯈꯪꯗꯕ ꯅꯨꯄꯥ ꯑꯅꯤꯗꯨ ꯑꯃꯨꯛ ꯎꯔꯛꯏ ꯎꯔꯁꯨ ꯎꯁꯤꯟꯅꯗꯕ ꯁꯥꯗꯨꯅ ꯑꯇꯤꯌꯥꯗ ꯍꯥꯏꯔꯛꯏ ꯑꯗꯣ ꯅꯪꯒꯤꯁꯦ ꯈꯣꯡꯅ ꯑꯗꯨꯝ ꯍꯟꯈꯤꯗꯣꯏꯔꯣ ꯍꯟꯈꯤꯗꯣꯏꯅꯦ ꯄꯪꯂꯥꯞ ꯂꯥꯞꯅ ꯂꯩꯕ ꯅꯠꯇꯦꯗ ꯑꯁꯤꯗꯅꯤ ꯌꯨꯝꯁꯦ ꯑꯗꯣ ꯄꯨꯡ 9 ꯅꯪꯅꯕ ꯌꯧꯒꯗꯕꯅꯤ ꯍꯥꯏꯕꯅꯤꯅ ꯑꯣꯇꯣ ꯑꯃ ꯐꯥꯔꯒ ꯍꯜꯂꯗꯅ ꯊꯨꯅꯁꯨ ꯌꯧꯅꯕ ꯑꯇꯤꯌꯥꯅ ꯒꯥꯔꯤ ꯌꯦꯡꯗꯨꯅ ꯍꯥꯏꯔꯛꯏ ꯑꯗꯨꯅ ꯐꯗꯧ ꯃꯥꯜꯂꯦ ꯂꯥꯞꯇ꯭ꯔꯁꯨ ꯊꯨꯅ ꯌꯧꯅꯕ ꯑꯁꯨꯝꯅ ꯋꯥꯔꯤ ꯁꯥꯗꯨꯅ ꯊꯣꯔꯛꯄꯗ ꯃꯆꯤꯟ ꯌꯧꯔꯗꯨꯅ ꯑꯣꯇꯣ ꯈꯥꯝꯂꯤꯕ ꯑꯗꯣꯝꯗ ꯆꯪꯃꯤꯟꯅꯔꯤ ꯑꯣꯇꯣ ꯑꯃ ꯐꯥꯗꯨꯅ ꯑꯇꯤꯌꯥ ꯑꯣꯇꯣꯗ ꯀꯥꯈꯠꯂꯛꯀꯗꯧꯔꯦ ꯑꯇꯤꯌꯥꯅ ꯑꯗꯨꯗꯤ ꯑꯩ ꯑꯃꯨꯛ ꯆꯠꯂꯨꯈꯤꯒꯦꯀꯣ ꯐꯖꯅ ꯆꯠꯂꯣ ꯑꯗꯣ ꯑꯩꯈꯣꯏ ꯕꯥꯅꯤ ꯃꯤꯡꯁꯨ ꯑꯝꯇ ꯈꯪꯅꯗ꯭ꯔꯤ ꯑꯩꯒꯤ ꯃꯤꯡꯅ ꯑꯇꯤꯌꯥ ꯀꯧꯏ ꯑꯩꯒꯤ ꯃꯤꯡꯅ ꯃꯥꯂꯦꯝ ꯀꯧꯏ ꯁꯦꯂꯣꯏꯒꯤ ꯑꯅꯧꯕ ꯃꯤꯡꯅꯤ